ꯑꯩꯈꯣꯏꯒꯤ ꯅꯣꯃꯤꯅꯦꯁꯟ ꯄꯦꯄꯔꯁꯦ ꯑꯩꯈꯣꯏ ꯁꯦꯞꯇꯦꯝꯕꯔꯒꯤ ꯇꯥꯔꯤꯛ 8ꯗ CECꯅ ꯍꯥꯏꯗꯤ ꯃꯁꯦ ꯁ꯭ꯀ꯭ꯔꯨꯇꯤꯅꯤ ꯇꯧꯖꯔꯦ꯫ ꯁ꯭ꯀ꯭ꯔꯨꯇꯤꯅꯤ ꯇꯧꯔ ꯃꯇꯨꯡꯗ ꯑꯅꯤꯃꯛꯁꯦ ꯍꯥꯏꯗꯤ ꯀ꯭ꯋꯥꯂꯤꯐꯥꯏꯠ ꯑꯣꯏꯔꯦ꯫ ꯀ꯭ꯋꯥꯂꯤꯐꯥꯏꯠ ꯑꯣꯏꯕꯗꯒꯤ ꯑꯅꯤꯃꯛꯁꯦ ꯀꯦꯟꯗꯤꯗꯦꯠ ꯑꯣꯏꯔꯦ ꯍꯥꯏꯅ ꯍꯥꯏꯕꯁꯦ ꯑꯩꯈꯣꯏ ꯂꯥꯎꯊꯣꯛꯆꯔꯤ꯫ ꯍꯧꯖꯤꯛꯁꯨ ꯍꯥꯟꯅꯁꯨ ꯑꯩꯈꯣꯏꯅ ꯀꯩꯅꯣ ꯉꯁꯤ ꯃꯌꯥꯝ ꯑꯩꯈꯣꯏꯅ ꯑꯃꯨꯛ ꯂꯥꯎꯊꯣꯛꯆꯔꯤ꯫ ꯑꯗꯨꯅ ꯑꯩ ꯉꯁꯤ ꯄ꯭ꯔꯦꯁꯤꯗꯤꯌꯝꯒꯤ ꯃꯐꯝꯗ ꯑꯩ ꯀꯩꯅꯣꯁꯦ, ꯃꯁꯤꯒꯤ ꯐꯥꯏꯜꯁꯦ, ꯄ꯭ꯔꯦꯁꯤꯗꯦꯟ ꯈꯟꯕꯒꯤ, ꯉꯁꯤ ꯃꯤꯔꯦꯞ ꯈꯟꯕꯒꯤ ꯃꯇꯥꯡꯁꯦ, ꯃꯁꯤꯗ ꯑꯁꯤꯒꯤ ꯐꯥꯏꯜꯁꯦ ꯑꯩꯅ ꯀꯩꯅꯣ ꯇꯧꯔꯤꯁꯦ ꯀꯅꯥꯗ ꯁꯤꯟꯅꯅꯤ? ꯔꯦꯁꯄꯦꯛꯇꯦꯠ ROꯒꯤ ꯃꯐꯝꯗ, ꯄ꯭ꯔꯤꯁꯥꯏꯗꯤꯡ ꯑꯣꯐꯤꯁꯥꯔ ꯃꯐꯝꯗ ꯑꯩꯈꯣꯏ ꯀꯦꯟꯗꯤꯗꯦꯠ ꯑꯅꯤꯁꯤꯒꯤ ꯀ꯭ꯋꯥꯂꯤꯐꯥꯏꯠ ꯑꯣꯏꯔꯦ꯫ ꯑꯩꯈꯣꯏꯒꯤ ꯍꯥꯏꯗꯤ ꯀꯦꯟꯗꯤꯗꯦꯠ ꯑꯅꯤꯁꯦ ꯑꯃꯅ ꯉꯥꯉꯣꯝ ꯕꯁꯟꯇ, VP ꯍꯧꯖꯤꯛ ꯍꯧꯖꯤꯛ ꯑꯣꯏꯔꯤꯕ, ꯑꯗꯣ ꯑꯃꯅ ꯏꯅꯥꯎ ꯈꯨꯔꯤꯁꯥꯝ ꯕꯤꯔꯃꯅꯤ꯫ ꯀꯦꯟꯗꯤꯗꯦꯠ ꯑꯅꯤꯁꯦ ꯀ꯭ꯋꯥꯂꯤꯐꯥꯏꯠ ꯑꯣꯏꯔꯦ, ꯄ꯭ꯔꯦꯁꯤꯗꯦꯟꯁꯤꯌꯦꯜ ꯀꯦꯟꯗꯤꯗꯦꯠ꯫ ꯑꯗꯨ ꯑꯣꯖꯥꯗ ꯁꯤꯟꯅꯖꯔꯤ꯫ ꯕꯦꯂꯣꯠ ꯄꯦꯄꯔꯁꯤꯗ ꯌꯥꯎꯔꯤꯕꯁꯦ ꯑꯩꯈꯣꯏꯒꯤ NG Basanta ꯁꯤꯡ ꯅꯝꯕꯔ 1, ꯑꯗꯩ PH ꯕꯤꯔꯃꯅꯤ ꯅꯝꯕꯔ 2, ꯑꯗꯩ ꯀꯩꯅꯣ ꯃꯌꯥꯝꯅ ꯇꯧꯕꯤꯗꯣꯏꯁꯦ ꯇꯤꯛ ꯃꯥꯔꯛꯅꯤ꯫ ꯑꯁꯤꯒꯤ ꯌꯦꯠ ꯊꯪꯕꯗ ꯃꯌꯥꯝ ꯁꯣꯏꯕꯤꯅꯨ꯫ ꯇꯤꯛ ꯃꯥꯔꯛꯁꯤꯗ ꯕꯣꯛꯁꯁꯦ ꯀ꯭ꯔꯣꯁ ꯇꯧꯕꯤꯅꯨ꯫ ꯇꯤꯛ ꯃꯥꯔꯛ ꯃꯆꯥ ꯑꯃ ꯇꯧꯔꯒ ꯂꯣꯏꯔꯦ ꯁꯤꯗ꯫ ꯑꯗꯨ ꯃꯤꯡꯒ ꯏꯕꯤꯅꯨ, ꯀꯔꯤꯝ ꯇꯧꯕꯤꯅꯨ꯫ ꯑꯁꯤꯒ ꯇꯤꯛ ꯃꯥꯔꯛ ꯍꯦꯛ ꯇꯧꯔꯝꯕꯗꯅꯦ ꯑꯩꯈꯣꯏꯗꯤ ꯀꯦꯟꯁꯦꯜ ꯄꯤꯅꯤ꯫ ꯃꯔꯝꯗꯤ ꯃꯁꯦ ꯀꯩꯅꯣ ꯉꯥꯛꯇꯅꯤ, ꯔꯦꯁꯄꯦꯛꯇꯦꯠ ꯚꯣꯇꯔ ꯉꯥꯛꯇꯅꯤ꯫ ꯑꯁꯤ ꯑꯗꯨꯅ ꯇꯤꯛ ꯃꯥꯔꯛꯁꯤꯗꯗꯤ ꯈꯔ ꯄꯤꯛꯅ ꯁꯨꯃꯥꯏꯅ ꯑꯗꯨꯝ ꯇꯧꯕꯤꯔꯝꯃꯨ꯫ ꯀꯩꯅꯣ ꯀ꯭ꯔꯣꯁ ꯇꯧꯕꯤꯅꯨ꯫ ꯕꯣꯛꯁ ꯌꯥꯎꯔꯤꯁꯦ, ꯕꯣꯛꯁ ꯃꯔꯛꯇꯁꯨ ꯒꯦꯞ ꯄꯤꯔꯤꯌꯗ ꯌꯥꯎꯔꯤ꯫ ꯕꯣꯛꯁꯁꯤ ꯂꯩ ꯑꯅꯤꯁꯦ, ꯑꯁꯦ ꯇꯥꯁ ꯇꯧꯕꯤꯗꯅ ꯇꯧꯕꯤꯌꯨ ꯍꯥꯏꯕ꯫ Should not pass any margin. ꯑꯗꯨꯝ ꯉꯥꯡꯕꯤꯌꯨ, ꯑꯗꯨꯝ ꯉꯥꯡꯕꯤꯌꯨ꯫ ꯑꯁꯤ ꯃꯤꯗꯨ ꯀꯤꯖꯩꯅꯦ꯫ ꯀꯤꯖꯩ ꯍꯥꯏꯁꯦ ꯌꯥꯕꯅꯤꯅ ꯃꯣꯔꯦꯂꯤꯇꯤꯗꯤ ꯑꯗꯨꯝ ꯂꯩꯗꯅ꯫ ꯑꯗꯨꯅ ꯑꯩ ꯍꯥꯏꯔꯤꯕ ꯑꯣꯖꯥ ꯀꯩꯅꯣ ꯇꯧꯖꯕꯒꯤ ꯋꯥꯔꯤ ꯅꯠꯇꯦꯅꯦ꯫ ꯑꯩꯈꯣꯏꯒꯤꯅꯦ ꯐꯥꯁꯤꯜꯂꯕ ꯃꯤ꯫ ꯅꯤꯡꯁꯤꯡꯅꯤꯡꯉꯥꯏ ꯑꯣꯏꯔꯕ ꯚꯤꯗꯤꯑꯣ ꯑꯣꯏꯍꯧꯗꯣꯏꯃꯤ꯫ ꯑꯇꯩ ꯑꯗꯨꯝ ꯆꯪꯕꯤꯔꯛꯀꯅꯨ, ꯀꯩꯅꯣꯅꯤ꯫ ꯁꯤꯗ ꯆꯠꯂꯒ ꯌꯦꯡ ꯌꯥꯅꯤ꯫ ꯐꯝ ꯌꯥꯔꯣ꯫ P H Birmani. Number 2ꯗ ꯑꯀꯣꯃꯣ P H Birmani ꯁꯦ꯫ ꯅꯝꯕꯔ 3ꯗ P H Birmani. ꯑꯀꯣꯃꯣ P H Birmani. Next, P H Birmani. Yes, ꯑꯣꯖꯥꯅ ꯁꯥꯎꯟ ꯇꯧꯕꯤꯌꯨ꯫ ꯑꯣꯖꯥꯅ ꯁꯥꯎꯟ ꯇꯧꯕꯤꯌꯨ꯫ Next, P H Birmani. Mic ꯄꯨꯔꯥ ꯇꯥꯔꯝꯃꯅꯤ꯫ ꯃꯣꯏꯅꯤ ꯌꯦꯡꯍꯟꯕꯤꯌꯨ꯫ ꯌꯦꯡꯍꯜꯂꯨꯁꯦ꯫ P H Birmani. P H Birmani. ꯑꯃꯨꯛꯀ ꯑꯃꯨꯛ P H Birmani. Next, P H Birmani. Next, Ph Biramani. Next, Ph Biramani. Next, Ph Biramani. Next, Ph Biramani. Ampamo Ph Biramani. Ampamo Ph Biramani. ꯈꯤꯇꯪ ꯍꯟꯗꯣꯛꯄꯤꯌꯨ, ꯑꯝꯇ ꯅꯨꯡꯉꯥꯏꯇ꯭ꯔꯦꯕ꯫ Next. ꯀꯔꯤ ꯑꯣꯖꯥ? Ph Biramani. Biramani, Ph Biramani. ꯑꯃꯨꯛꯀ ꯑꯃꯨꯛ Ph Biramani. ꯑꯃꯨꯛꯀ ꯑꯃꯨꯛ Ph Biramani. ꯑꯩꯁꯦ ꯂꯥꯎꯗ ꯁ꯭ꯄꯤꯀꯔꯗ ꯇꯥꯗꯣꯔꯤꯕꯣ? ꯑꯃꯨꯛꯀ ꯑꯃꯨꯛ Ph Biramani. ꯑꯃꯨꯛꯀ ꯑꯃꯨꯛ Ph Biramani. ꯑꯣꯖꯥ, ꯈꯤꯇꯪ ꯂꯥꯎꯅ ꯍꯥꯏꯕꯤꯌꯨ꯫ ꯅꯪ ꯂꯩꯔꯤꯁꯤꯗꯤ꯫ Ph Biramani. ꯂꯥꯎꯔꯣꯅꯦ, Ph Biramani. Ph Biramani. ꯀꯩꯅꯣ ꯇꯧꯕꯤꯌꯨ, ꯄꯨꯂꯤꯁ ꯃꯌꯥꯝ ꯄꯨꯝꯅꯃꯛꯅꯦ, ꯑꯝꯇ ꯑꯩꯈꯣꯏ ꯗꯤꯀ꯭ꯂꯦꯌꯔ ꯇꯧꯖꯒꯦ꯫ NG Basanta Kumar ꯁꯤꯡ, ꯃꯔꯤ꯫ ꯗꯥꯛꯇꯔ Ph Biramani ꯁꯤꯡ, 47꯫ Doctor Ph Biramani ꯁꯤꯡ, ꯏꯂꯦꯛꯇꯦꯗ ꯀꯦꯟꯗꯤꯗꯦꯠ꯫ ꯅꯠꯇꯦ, ꯗꯤꯀ꯭ꯂꯦꯌꯔ ꯑꯣꯏꯍꯜꯂꯁꯤ꯫ ꯑꯗꯨꯒ Declaration of Result of President MSPA, date 27/10/2024. President, doctor Ph Biramani ꯁꯤꯡ꯫ ꯑꯩꯅ ꯃꯥꯏ ꯄꯥꯛꯄꯁꯤ ꯃꯅꯤꯄꯨꯔꯤ ꯁꯥꯍꯤꯇ꯭ꯌ ꯄꯔꯤꯁꯠ ꯑꯁꯥꯝꯕꯨ ꯁꯦꯕꯥ ꯇꯧꯖꯅꯕꯒꯤ ꯈꯨꯗꯣꯡꯆꯥꯕ ꯄꯤꯕ ꯑꯃꯅꯤ ꯍꯥꯏꯅ ꯂꯧꯖꯔꯒ ꯃꯤꯌꯥꯝ ꯄꯨꯝꯅꯃꯛ ꯊꯥꯒꯠꯆꯔꯤ, ꯑꯁꯥꯝꯒꯤ ꯃꯤꯌꯥꯝ ꯄꯨꯝꯅꯃꯛꯄꯨ꯫ Thank you.